ꯑꯩꯅ ꯉꯁꯥꯏ ꯍꯥꯏꯕꯗꯨ ꯗꯤꯚꯥꯏꯟ ꯄ꯭ꯔꯣꯃꯤꯁ ꯑꯣꯐ ꯒꯣꯗ ꯍꯥꯏꯕꯅꯤ, ꯏꯁꯣꯔꯒꯤ ꯋꯥꯁꯛ ꯄꯤꯕꯅꯤ꯫ ꯑꯗꯨ ꯑꯩꯅ point 4, I just took out only four points. ꯑꯗꯨ ꯐꯣꯔ ꯄꯣꯏꯟꯠꯁꯇꯨ ꯀꯩꯅꯣ ꯍꯥꯏꯕꯁꯤ, ꯐꯣꯔ ꯄ꯭ꯔꯣꯃꯤꯁ ꯑꯣꯐ ꯒꯣꯗ ꯍꯥꯏꯕ ꯇꯥꯔꯦ꯫ ꯁꯨꯃꯥꯏꯅ ꯍꯥꯏꯕ ꯇꯥꯔꯒꯗꯤ ꯑꯩꯈꯣꯏꯁꯨ, we have promised in our life, even also I have promised in my life. You also will be. ꯅꯪꯁꯨ ꯅꯁꯥꯒꯤ ꯋꯥꯁꯛ ꯑꯃꯗꯤ ꯁꯣꯏꯗꯅ ꯂꯩꯔꯝꯒꯅꯤ꯫ ꯅꯪꯒꯤ ꯄ꯭ꯔꯣꯃꯤꯁꯀ ꯂꯣꯏꯅꯅ ꯇꯧꯕ ꯊꯕꯛ ꯑꯃꯗꯤ ꯅꯪ ꯂꯩꯔꯝꯒꯅꯦꯕ꯫ That is the human promise, not divine promise. Human promise can be broken at any cost, at any time. Just ꯃꯇꯝ ꯑꯃꯗ ꯃꯤꯑꯣꯏꯕꯒꯤ ꯋꯥꯁꯛꯁꯤꯗꯤ ꯀꯥꯏꯕ ꯌꯥꯏꯑꯕ, ꯅꯠꯇ꯭ꯔꯣ? But the divine promise will not be broken. The divine promise is unbreakable. ꯍꯥꯏꯗꯤ ꯀꯥꯏꯕ ꯌꯥꯗꯕ ꯋꯥꯁꯛ꯫ ꯏꯁꯣꯔꯅ ꯑꯃꯨꯛꯄꯨ ꯈꯟꯈ꯭ꯔꯕꯗꯤ, ꯏꯁꯣꯔꯅ ꯑꯃꯨꯛꯄꯨ ꯋꯥꯁꯛ ꯄꯤꯈ꯭ꯔꯕꯗꯤ, ꯃꯗꯨ ꯀꯩꯗꯧꯉꯩꯗ ꯀꯥꯏꯔꯔꯣꯏꯗꯕ ꯑꯗꯨꯒꯨꯝꯕ ꯋꯥꯁꯛꯅꯤ꯫ So, divine promise of God. First point ꯑꯩꯈꯣꯏꯅ ꯌꯦꯡꯉꯁꯤ, ꯑꯥꯏꯖꯥꯌꯥ 41:10ꯗ ꯁꯨꯃꯥꯏꯅ ꯍꯥꯏꯕꯅꯤ, "I am with you" ꯍꯥꯏꯕꯅꯤ꯫ This is also a promise. "I am with you." ꯏꯁꯣꯔꯅ ꯍꯥꯏꯕꯅꯤ, "I am with you." ꯑꯩ ꯅꯈꯣꯏꯒ ꯂꯣꯏꯅꯗꯨꯅ ꯑꯩ ꯂꯩꯔꯤ ꯍꯥꯏꯕꯅꯤ꯫ ꯑꯩ ꯅꯈꯣꯏꯒ ꯂꯣꯏꯅꯗꯨꯅ ꯂꯩꯔꯤ꯫ We must all feel that God is with us. ꯑꯩꯈꯣꯏꯅꯁꯨ ꯈꯪꯒꯗꯕꯅꯤ, ꯏꯁꯣꯔꯁꯦ ꯑꯩꯈꯣꯏꯒ ꯂꯣꯏꯅꯅ ꯂꯩꯔꯤ ꯍꯥꯏꯕꯁꯦ ꯑꯩꯅ ꯈꯪꯒꯗꯕꯅꯤ꯫ ꯁꯤꯅ, when the wind blows, I feel something that wind is there. ꯑꯗꯨꯃꯥꯏꯅ ꯈꯜꯂꯦꯕ꯫ ꯁꯤꯒꯤ ꯇꯦꯕꯜ ꯐꯦꯟꯁꯦ ꯂꯥꯛꯄ ꯃꯇꯝꯗ ꯑꯩ ꯍꯛꯆꯥꯡꯗ ꯊꯦꯡꯉꯦꯕ꯫ But I cannot see the wind. But I feel like that I must think that God is with us. ꯑꯩꯅꯁꯨ ꯐꯤꯜ ꯇꯧꯒꯗꯕꯅꯤ, ꯏꯁꯣꯔꯁꯦ ꯑꯩꯈꯣꯏꯒ ꯂꯣꯏꯅꯅ ꯂꯩ ꯍꯥꯏꯕꯁꯦ ꯑꯩꯅ ꯈꯪꯒꯗꯕꯅꯤ꯫ So, Isaiah 41:10ꯗ, "ꯅꯍꯥꯛ ꯀꯤꯒꯅꯨ, ꯃꯔꯝꯗꯤ ꯑꯩ ꯅꯍꯥꯛꯀ ꯂꯣꯏꯅꯔꯤ꯫ ꯀꯤꯗꯨꯅ ꯆꯉꯥꯡꯅꯒꯅꯨ, ꯃꯔꯝꯗꯤ ꯑꯩ ꯅꯍꯥꯛꯀꯤ ꯏꯁꯣꯔꯅꯤ꯫ ꯑꯩꯅ ꯅꯍꯥꯛꯄꯨ ꯀꯟꯈꯠꯍꯟꯒꯅꯤ꯫ ꯍꯣꯏ, ꯑꯩꯅ ꯅꯍꯥꯛꯄꯨ ꯀꯟꯈꯠꯍꯟꯒꯅꯤ꯫ ꯑꯩꯅ ꯅꯍꯥꯛꯄꯨ ꯑꯩꯒꯤ ꯙꯔꯃ ꯆꯦꯟꯕꯒꯤ ꯈꯨꯠꯅ ꯌꯦꯠꯇꯨꯅ ꯄꯥꯏꯗꯨꯅ ꯊꯝꯒꯅꯤ" ꯍꯥꯏꯕꯅꯤ꯫ So do not fear. ꯀꯤꯒꯅꯨ ꯍꯥꯏꯕꯅꯤ꯫ "I am with you." This is the promise, the divine promise that I am with you. ꯑꯩ ꯅꯪꯒ ꯂꯣꯏꯅꯗꯨꯅ ꯂꯩ꯫ ꯑꯩ ꯅꯈꯣꯏꯒ ꯂꯣꯏꯅꯗꯨꯅ ꯂꯩ꯫ This is the promise of the God. This is the divine promise. The promise will not be broken at any time. Promise ꯑꯃ ꯄꯤꯕꯅꯤ ꯑꯩꯈꯣꯏꯗ꯫ ꯑꯗꯨꯅ, "I am with you. Do not be dismayed." ꯀꯣ? "For I am your God." ꯑꯩꯁꯤ ꯅꯈꯣꯏꯒꯤ ꯏꯁꯣꯔꯅꯤ꯫ "I will strengthen you and help you. I will uphold you with my righteous right hand." ꯑꯩꯒꯤ ꯙꯔꯃ ꯆꯦꯟꯕꯒꯤ ꯈꯨꯠꯅ ꯅꯈꯣꯏꯕꯨ ꯄꯥꯏꯔꯒ ꯅꯈꯣꯏꯅ ꯇꯨꯔꯕ ꯃꯇꯝꯗ ꯑꯩ ꯅꯪꯕꯨ ꯆꯤꯡꯈꯠꯀꯅꯤ ꯍꯥꯏꯕꯁꯦ, this is my promise, ꯑꯩꯁꯤ ꯑꯩꯒꯤ ꯄ꯭ꯔꯣꯃꯤꯁꯅꯤ ꯍꯥꯏꯕ꯫ ꯑꯁꯤ ꯑꯩꯒꯤ ꯄ꯭ꯔꯣꯃꯤꯁꯅꯦ ꯍꯥꯏꯕ꯫ ꯑꯗꯨ ꯑꯩꯈꯣꯏꯅꯁꯨ ꯃꯗꯨ ꯑꯩꯈꯣꯏꯅ ꯈꯪꯒꯗꯕꯅꯦꯕ꯫ ꯈꯪꯗꯕ ꯇꯥꯔꯒꯗꯤ, ꯏꯁꯣꯔꯅ ꯑꯩꯉꯣꯟꯗ ꯋꯥꯁꯛ ꯄꯤꯕꯁꯦ ꯑꯩꯅ ꯈꯪꯗꯕ ꯇꯥꯔꯒꯗꯤ, you are not still the child of God. ꯍꯧꯖꯤꯛꯁꯨ ꯅꯪ ꯏꯁꯣꯔꯒꯤ ꯃꯆꯥ ꯑꯣꯏꯗ꯭ꯔꯤꯑꯕ, ꯅꯪꯅ ꯏꯁꯣꯔꯒꯤ ꯃꯆꯥꯅꯤꯄꯥ ꯑꯣꯏꯗ꯭ꯔꯤꯑꯕ, ꯏꯁꯣꯔꯒꯤ ꯃꯆꯥꯅꯨꯄꯤ ꯑꯣꯏꯗ꯭ꯔꯤꯑꯕ꯫ ꯏꯁꯣꯔꯒꯤ ꯃꯆꯥ ꯑꯣꯏꯕ ꯇꯥꯔꯒꯗꯤ ꯅꯪꯅ ꯐꯤꯜ ꯇꯧꯒꯅꯤ, ꯑꯩ ꯏꯄꯥꯅ ꯑꯩꯉꯣꯟꯗ ꯍꯥꯏꯕꯁꯦ, yes, the word saying by the God is to me ꯍꯥꯏꯕꯗꯣ you will feel, ꯅꯪꯅ ꯈꯪꯒꯅꯦꯕ꯫ So that is the first point. Second point, second point, "I will never leave you." ꯑꯩꯅ ꯅꯈꯣꯏꯕꯨꯁꯨ ꯀꯩꯗꯧꯉꯩꯗ ꯊꯥꯗꯣꯛꯇꯨꯅ ꯆꯠꯂꯣꯏ꯫ This is the second promise of God ꯀꯣ꯫ "I will never leave you." ꯑꯩꯅ ꯅꯈꯣꯏꯕꯨ ꯊꯥꯗꯣꯛꯇꯨꯅ ꯀꯩꯗꯧꯉꯩꯗ ꯆꯠꯂꯣꯏ ꯍꯥꯏꯕ꯫ ꯑꯩꯒꯤ ꯏꯄꯥꯅ ꯑꯩꯕꯨ ꯊꯥꯗꯣꯛꯇꯨꯅ ꯆꯠꯈꯤꯕ ꯆꯥꯏ꯫ My father may leave you, your parents may leave you, ꯅꯠꯇ꯭ꯔꯣ? In earthly, ꯑꯩꯒꯤ ꯏꯃꯥꯗꯣ ꯑꯩꯕꯨ ꯊꯥꯗꯣꯛꯇꯨꯅ ꯆꯠꯈ꯭ꯔꯦ꯫ My mother already left me because she died. ꯑꯩ ꯏꯃꯥꯗꯤ ꯁꯤꯈ꯭ꯔꯦꯕ꯫ But still, in the earthly life and beyond our earthly life, God will not leave you. ꯁꯤꯒꯤ ꯂꯩꯔꯤꯕ ꯄ꯭ꯔꯤꯊꯤꯕꯤꯁꯤꯗꯁꯨ, ꯑꯩꯈꯣꯏꯅ ꯍꯤꯡꯂꯤꯉꯩꯒꯤ ꯃꯇꯝꯁꯤꯒꯁꯨ, ꯑꯩꯈꯣꯏꯅ ꯁꯤꯔꯕ ꯃꯇꯨꯡꯗꯁꯨ, God will not leave you. This is the promise. ꯏꯁꯣꯔꯒꯤ ꯄ꯭ꯔꯣꯃꯤꯁꯅꯤ, the divine promise of the God. ꯁꯤ ꯏꯁꯣꯔꯒꯤ ꯑꯗꯨꯒꯨꯝꯕ ꯄ꯭ꯔꯣꯃꯤꯁ ꯑꯗꯨꯅꯤ꯫ ꯃꯥꯅ ꯑꯩꯈꯣꯏꯕꯨ ꯊꯥꯗꯣꯛ ꯆꯠꯂꯦ꯫ ꯑꯩ ꯏꯃꯥꯗꯤ ꯊꯥꯗꯣꯛ ꯆꯠꯈ꯭ꯔꯦ꯫ ꯑꯩꯒꯤ ꯏꯃꯥꯅ ꯍꯥꯏꯔꯝꯃꯤ, my mother told me, "Basant, I love you too much. You are my son." ꯅꯠꯇ꯭ꯔꯣ? ꯍꯥꯏꯌꯨ ꯅꯠꯇ꯭ꯔꯣ? ꯅꯈꯣꯏꯗꯁꯨ ꯍꯥꯏꯔꯝꯒꯅꯦꯕ ꯅꯣꯏ ꯏꯃꯥꯅ꯫ "ꯀꯌꯥꯗ ꯅꯨꯡꯁꯤꯈ꯭ꯔꯕ ꯑꯩꯒꯤ ꯏꯆꯥꯅꯣ, ꯑꯩꯉꯣꯟꯗꯒꯤ ꯂꯥꯞꯅ ꯆꯠꯈꯤꯒꯅꯨ" ꯍꯥꯏꯔꯝꯒꯅꯦꯕ꯫ But your mother will leave you, you will leave your mother one day. ꯅꯠꯇ꯭ꯔꯥ? But our God, the living God, will not leave you in this earthly or beyond this earthly life. ꯅꯠꯇ꯭ꯔꯣ? That is the promise, the divine promise. "I will not leave you." Hebrew 13:5, "Keep your lives free from the love of money and be content with what you have. He has said, I will never leave you or forsake you" ꯑꯅ ꯍꯥꯏꯕꯅꯤ꯫ ꯀꯩꯅꯣ? ꯅꯈꯣꯏꯒꯤ ꯅꯆꯟ ꯅꯇꯧꯗ ꯁꯦꯟ ꯊꯨꯝꯗ ꯀꯔꯥꯝꯕꯒꯤ ꯃꯑꯣꯡꯗ ꯑꯗꯨꯝꯇ ꯂꯩꯒꯅꯨ, ꯅꯈꯣꯏꯒꯤ ꯂꯩꯖꯔꯤꯕ ꯑꯗꯨꯗ ꯑꯄꯦꯟꯕ ꯑꯣꯏꯌꯨ꯫ ꯅꯪꯅ ꯉꯁꯤ ꯂꯨꯄꯥ 5 ꯇꯥꯟꯕ ꯇꯥꯔꯒꯁꯨ, if you earn only 5 rupees, that also you will have the contentment that in your heart, ꯑꯩꯅ ꯈꯤꯇꯪ ꯐꯪꯖꯕꯁꯦ, "Okay, this much is enough for today," ꯅꯪꯅ ꯍꯥꯏꯕ ꯉꯝꯒꯗꯕꯅꯤ꯫ You will not be so greedy. You will not be so greedy like another people, because we are the something different to another people. ꯑꯩꯈꯣꯏꯗꯤ ꯑꯇꯣꯞꯄꯗꯨꯒ ꯑꯩꯈꯣꯏ ꯈꯤꯇꯪ ꯊꯩꯗꯣꯔꯛꯇꯅ ꯏꯁꯣꯔꯒꯤ ꯃꯆꯥ ꯑꯃ ꯑꯣꯏꯅ ꯑꯩꯈꯣꯏ ꯂꯩꯔꯕꯅꯤꯅ, we have to feel contentment. In Paul also got contentment. ꯑꯗꯨꯒ ꯏꯁꯣꯔꯅ ꯑꯃꯨꯛꯀ ꯑꯃꯨꯛ the third promiseꯇꯨ ꯀꯩꯅꯣ ꯍꯥꯏꯕꯁꯦ, "I will give you peace" ꯍꯥꯏꯕꯅꯤ꯫ ꯑꯩꯅ ꯅꯈꯣꯏꯗ ꯏꯪꯊꯕ ꯑꯩꯅ ꯄꯤꯕꯅꯤ ꯍꯥꯏꯕꯅꯤ꯫ This is also a promise, the divine promise. All the Christian, the mature Christian, their family, they have peace in their family. ꯅꯠꯇ꯭ꯔꯣ? ꯃꯦꯆꯨꯔ ꯑꯣꯏꯔꯕ ꯈ꯭ꯔꯤꯁꯇꯥꯟ ꯑꯃꯒꯤ ꯏꯃꯨꯡꯗ ꯏꯪꯊꯕ, ꯇꯞꯊꯕ, ꯍꯔꯥꯎꯕꯅ ꯊꯟꯕ ꯏꯃꯨꯡ ꯂꯩꯒꯅꯦꯕ꯫ ꯌꯥꯝꯅ ꯇꯍꯥ ꯇꯍꯥꯗꯅ, ꯌꯥꯝꯅ ꯑꯩꯈꯣꯏꯒꯤ ꯉꯥꯏꯉꯝꯗꯕ, ꯌꯥꯝꯅ ꯃꯑꯣꯡ ꯇꯥꯗꯕ ꯃꯔꯤꯟ ꯑꯃꯗ ꯂꯩꯔꯣꯏꯕ꯫ ꯑꯗꯨꯒꯨꯝꯕꯒꯤ ꯏꯃꯨꯡ ꯑꯗꯨꯗꯤ ꯃꯦꯆꯨꯔ ꯑꯣꯏꯗ꯭ꯔꯤ꯫ If a mature Christian family, they will have the peace, they will have good cooperation in their family members with one another to another. ꯑꯇꯣꯞꯄ ꯑꯃꯒ ꯑꯇꯣꯞꯄ ꯑꯃꯒꯁꯨ ꯑꯃꯒꯁꯨ ꯐꯖꯅ ꯑꯩꯈꯣꯏ ꯀꯣꯑꯣꯄꯔꯦꯁꯟ ꯂꯩꯒꯅꯦꯕ꯫ This is the mature Christian. So, given by our Lord, ꯄ꯭ꯔꯚꯨ ꯖꯤꯁꯨ ꯈ꯭ꯔꯤꯁꯇꯅ ꯑꯩꯈꯣꯏꯗ ꯄꯤꯅꯕꯅꯤ꯫ The third divine promise, "I will give you peace." ꯏꯪꯊꯕꯗꯣ ꯑꯩꯅ ꯅꯈꯣꯏꯗ ꯄꯤꯒꯅꯤ ꯍꯥꯏꯕꯅꯤ꯫ ꯄꯤꯁꯨ ꯄꯤꯔꯤꯗꯅ ꯑꯩꯈꯣꯏꯁꯦ, ꯑꯩꯈꯣꯏꯗ ꯄꯤꯕꯅꯤ꯫ ꯑꯇꯣꯞꯄ ꯑꯗꯨꯃꯥꯏꯅ ꯑꯩꯈꯣꯏ ꯇꯧꯗꯦꯕ, ꯅꯠꯇ꯭ꯔꯣ? ꯑꯗꯨꯅ ꯖꯣꯟꯒꯤ 14ꯒꯤ 27ꯗ, "I am leaving you peace." ꯑꯩꯅ ꯅꯈꯣꯏꯗ ꯏꯪꯊꯕ ꯄꯤꯕꯅꯤ꯫ "I am giving you my peace." ꯑꯩꯅ ꯅꯈꯣꯏꯗ ꯑꯃꯨꯛꯀꯁꯨ ꯏꯪꯊꯕ ꯄꯤꯕꯅꯤ꯫ "And I don't give you the kind of the peace that world gives. So don't be troubled or cowardly." ꯑꯩꯅ ꯅꯈꯣꯏꯗ ꯏꯪꯊꯕ ꯊꯅꯝꯃꯤ, ꯑꯩꯅ ꯅꯈꯣꯏꯗ ꯑꯩꯒꯤ ꯏꯪꯊꯕ ꯄꯤ, ꯇꯥꯏꯕꯪꯄꯥꯟꯅ ꯄꯤꯕꯒꯨꯝꯅ ꯑꯩꯅ ꯃꯗꯨ ꯅꯈꯣꯏꯗ ꯄꯤꯗꯦ꯫ ꯅꯈꯣꯏꯒꯤ ꯄꯨꯛꯅꯤꯡ ꯂꯥꯡꯇꯛꯅꯒꯅꯨ ꯑꯃꯁꯨꯡ ꯀꯤꯕꯁꯨ ꯇꯧꯒꯅꯨ꯫ ꯇꯥꯏꯕꯪ ꯄꯥꯟꯕꯒꯤ ꯑꯣꯏꯕ ꯃꯑꯣꯡꯒꯤ ꯑꯣꯏꯕ ꯏꯪꯊꯕ ꯑꯗꯨꯗꯤ ꯉꯥꯏꯍꯥꯛꯀꯤ ꯑꯣꯏꯅ ꯊꯦꯝꯖꯤꯟꯕꯗꯨ ꯑꯣꯏꯕ ꯌꯥꯏꯑꯕ꯫ The peace for this earthly life will be for short period of time only. Suppose a child is crying, for example, if you give something, the crying, they will stop. ꯅꯠꯇ꯭ꯔꯥ? ꯀ꯭ꯔꯥꯏꯡꯗꯨ ꯁ꯭ꯇꯣꯞ ꯇꯧꯈ꯭ꯔꯅꯦꯕ꯫ ꯑꯉꯥꯡꯗ ꯄꯤꯁꯇꯣ ꯂꯩꯔꯅꯦꯕ꯫ But when she feel angry again, she will cry again. ꯑꯃꯨꯛꯀ ꯀꯞꯂꯛꯀꯅꯤ ꯍꯥꯏꯕ꯫ But the peace given by the God, the divine promise, ꯏꯁꯣꯔꯒꯤ ꯑꯣꯏꯕ ꯄ꯭ꯔꯣꯃꯤꯁꯇꯨꯗꯤ, ꯃꯥꯅ ꯏꯪꯊꯕ ꯄꯤꯕꯗꯨꯗꯤ ꯐꯣꯔꯑꯦꯚꯔ ꯄ꯭ꯔꯣꯃꯤꯁ, ꯐꯣꯔꯑꯦꯚꯔꯒꯤ ꯑꯣꯏꯕ, ꯍꯥꯏꯗꯤ ꯂꯣꯝꯕ ꯅꯥꯏꯗꯕꯒꯤ ꯋꯥꯁꯛ ꯑꯗꯨꯅ ꯑꯣꯏꯕ ꯃꯔꯝꯅ ꯄꯤꯁ, ꯏꯪꯊꯕ ꯂꯩ ꯏꯃꯨꯡ ꯑꯗꯨꯗ꯫ There will not be any quarreling, there will not be any misunderstanding, all everything will be as a mature family Christian life ꯀꯣ, ꯃꯄꯨꯡ ꯐꯥꯅ ꯂꯩꯔꯕ ꯑꯗꯨꯒꯨꯝꯕꯒꯤ ꯑꯣꯏꯕ ꯂꯩꯒꯅꯤ ꯍꯥꯏꯕ꯫ ꯑꯗꯨꯒꯨꯝꯕꯗꯨꯅꯤ ꯑꯩꯈꯣꯏꯅ ꯃꯊꯧ ꯇꯥꯕ꯫ That is the way how we have to behave as a children of the God. ꯏꯁꯣꯔꯒꯤ ꯃꯆꯥꯅꯤꯄꯥ ꯃꯆꯥꯅꯨꯄꯤꯁꯤꯡ ꯑꯣꯏꯅ ꯑꯉꯥꯡ ꯑꯃ ꯑꯣꯏꯅ ꯑꯩꯈꯣꯏꯅ ꯂꯩꯒꯗꯕꯗꯨ, ꯑꯗꯨꯒ ꯊꯥꯔꯠ ꯄ꯭ꯔꯣꯃꯤꯁꯅꯤ꯫ ꯑꯗꯨꯒ ꯑꯃꯈꯛꯁꯨ ꯂꯩꯔꯤ, "I will give you rest." ꯏꯁꯣꯔꯅ ꯑꯃꯈꯛꯁꯨ ꯍꯥꯏꯕꯅꯤ, ꯅꯈꯣꯏꯅ ꯌꯥꯝꯅ ꯋꯥꯔꯕꯗꯤ, "If you are so tired, then I will give you rest." ꯑꯩꯅ ꯅꯈꯣꯏꯗ ꯄꯣꯊꯥꯕ ꯄꯤꯒꯅꯤ ꯍꯥꯏꯕꯅꯦꯕ꯫ ꯑꯩꯅ ꯅꯈꯣꯏꯗ ꯄꯣꯊꯥꯕ ꯄꯤꯒꯅꯤ ꯍꯥꯏꯕꯅꯦꯕ꯫ ꯑꯗꯨꯒꯤꯗꯣ fourth promise, the divine promise. ꯐꯣꯔꯠꯇꯨ ꯀꯩꯅꯣ ꯍꯥꯏꯕꯁꯦ, Matthew 11:28, "Come to me, all who labor and heavy laden, and I will give you rest." ꯆꯣꯛꯊꯔꯕ ꯑꯃꯁꯨꯡ ꯑꯋꯥ ꯄꯣꯠꯂꯨꯝ ꯄꯨꯔꯕ ꯁꯥ, ꯑꯩꯒꯤ ꯏꯅꯥꯛꯇ ꯆꯪꯖꯔꯛꯎ, ꯑꯩꯅ ꯅꯈꯣꯏꯒꯤ ꯑꯋꯥ ꯄꯣꯠꯂꯨꯝ ꯂꯧꯊꯕꯤꯒꯅꯤ ꯍꯥꯏꯕꯅꯦꯕ꯫ We are all carrying heavy laden in our life, for our children, for our family, for constructing our house, for buying car, for everything. We are so much trouble in this family, carrying very big or heavy laden, ꯅꯠꯇ꯭ꯔꯣ? ꯑꯩꯈꯣꯏ ꯑꯂꯨꯝꯕ ꯑꯆꯧꯕ ꯄꯣꯠ ꯃꯌꯥꯝ ꯑꯃ ꯑꯩꯈꯣꯏ ꯄꯨꯔꯒ ꯆꯠꯄ ꯑꯗꯨꯃꯥꯏꯅ, ꯑꯩꯒꯤ ꯏꯆꯥꯒꯤ, ꯑꯩꯒꯤ ꯏꯁꯨꯒꯤ, ꯑꯩꯒꯤ ꯌꯨꯝꯒꯤ, ꯑꯩꯒꯤ ꯍꯁꯕꯦꯟ ꯂꯩꯕꯒꯤ, ꯑꯩꯒꯤ ꯋꯥꯏꯐ ꯂꯩꯕꯒꯤ, ꯑꯩ ꯀꯃꯥꯏꯅ ꯇꯧꯅ ꯍꯤꯡꯒꯗꯕꯅꯣ, ꯑꯩꯒꯤ ꯂꯤꯚꯂꯤꯍꯨꯗꯀꯤ ꯃꯔꯝꯅ, we are carrying a very heavy laden, ꯅꯠꯇ꯭ꯔꯣ? ꯑꯩꯈꯣꯏ ꯑꯁꯨꯃꯥꯏꯅ ꯆꯥꯎꯕ ꯑꯋꯥꯕ ꯄꯣꯠꯂꯨꯝ ꯄꯨꯔꯒ ꯆꯠꯂꯤꯕꯅꯦꯕ꯫ But what God said, ꯏꯁꯣꯔꯅ ꯀꯔꯤ ꯍꯥꯏ? "Come to me, I will give you the rest." ꯂꯥꯛꯎ ꯑꯩꯒꯤ ꯏꯅꯥꯛꯇ, ꯅꯪꯅ ꯖꯣꯜ ꯂꯩꯖꯔꯤꯕꯁꯤꯡꯗꯣ, ꯑꯋꯥꯕꯗꯣ ꯑꯩꯅ ꯅꯪꯕꯨ ꯑꯋꯥꯕꯗꯣ ꯂꯧꯊꯕꯤꯒꯅꯦꯕ꯫ No anyone, your friend also will say this word. ꯑꯁꯤꯒꯨꯝꯕ ꯋꯥꯍꯩꯁꯤ ꯅꯪꯒꯤ ꯃꯔꯨꯞꯅ, ꯅꯪꯒꯤ ꯕꯣꯁꯣꯝ ꯐ꯭ꯔꯦꯟ ꯑꯗꯨꯅ, ꯀ꯭ꯂꯣꯁ ꯐ꯭ꯔꯦꯟꯗꯨ ꯁꯨꯃꯥꯏꯅ ꯀꯩꯗꯧꯉꯩꯗ ꯍꯥꯏꯕ ꯉꯝꯃꯣꯏꯕ꯫ But God is good because He loves you too much and He said that, "I don't give you hurt." ꯑꯩ ꯅꯪꯉꯣꯟꯗ ꯑꯋꯥꯕ ꯅꯠꯇ꯭ꯔꯒ ꯊꯃꯣꯏ ꯁꯣꯛꯄꯗ ꯑꯩꯅ ꯄꯤꯕ ꯄꯥꯝꯗꯕ꯫ That is why, "Come to me," He said, "I will give you the rest." This is the divine promise. ꯑꯗꯨꯅ ꯑꯩꯈꯣꯏꯅ ꯋꯥꯕ ꯇꯥꯔꯒꯗꯤ, ꯑꯩꯅ ꯄꯨꯛꯅꯤꯡꯗ ꯅꯨꯡꯉꯥꯏꯇꯕ ꯂꯩꯕ ꯇꯥꯔꯒꯗꯤ, ꯑꯩꯅ ꯄꯨꯔꯤꯕ ꯄꯣꯠꯂꯝꯁꯤ ꯌꯥꯝꯅ ꯂꯨꯝꯕ ꯑꯣꯏꯕ ꯇꯥꯔꯒꯗꯤ, ꯅꯪꯅ ꯅꯪꯒꯤ ꯏꯁꯣꯔꯗꯨꯒ ꯅꯪꯅ ꯀꯧꯖꯒꯗꯕꯅꯤ, ꯑꯗꯨꯒ ꯆꯪꯖꯒꯗꯕꯅꯤ꯫ ꯑꯗ ꯃꯥꯅ ꯅꯪꯒꯤ ꯑꯋꯥꯕ ꯄꯣꯠꯂꯨꯝꯗꯣ, "Come, my children, I know your voice. I listen your voice. I listen your inner voice. And in the midnight, many people are sleeping and you alone are crying, calling me." ꯅꯠꯇ꯭ꯔꯣ? ꯃꯌꯥꯝꯅ ꯇꯨꯝꯅꯔꯕ ꯑꯗꯨꯒꯤ ꯑꯍꯤꯡꯒꯤ ꯑꯆꯤꯛꯄ ꯁ꯭ꯇꯤꯜ ꯅꯥꯏꯠꯇ ꯅꯪꯅ ꯃꯌꯥꯝ ꯇꯨꯝꯅꯕ ꯃꯇꯝꯗ ꯀꯞꯅ ꯀꯞꯅ ꯅꯪꯅ ꯅꯪꯒꯤ ꯊꯃꯣꯏꯗ ꯋꯥꯔꯤꯕ ꯃꯌꯥꯝꯗꯨꯒꯤ ꯈꯣꯟꯖꯦꯜꯗ, "I listen." ꯑꯩ ꯅꯪꯒꯤ ꯊꯃꯣꯏꯗ ꯇꯥꯏ꯫ "Come to me, children, come to me, my son, my daughter, I will give you the rest." ꯑꯩꯅ ꯅꯪꯒꯤ ꯄꯣꯊꯥꯕ ꯄꯤꯒꯅꯤ꯫ That is why ꯏꯁꯣꯔꯒꯤ ꯋꯥꯍꯩꯅ ꯑꯃꯗꯤ ꯀꯩꯅꯣ ꯍꯥꯏꯕꯁꯦ, "Call to me with your holy heart and I am nearby you" ꯍꯥꯏꯕꯅꯤ꯫ ꯀꯧꯔꯛꯎ, ꯅꯪꯒꯤ ꯊꯃꯣꯏꯅ ꯑꯩꯕꯨ ꯑꯁꯦꯡꯕ ꯊꯃꯣꯏꯗ, with your holy heart, but God is nearby, ꯏꯁꯣꯔꯒꯤ ꯃꯅꯥꯛꯇ ꯂꯩꯕꯅꯤꯅ ꯍꯥꯏꯕꯅꯦꯕ꯫ ꯑꯩꯒꯤ ꯏꯁꯣꯔꯁꯦ ꯑꯩꯒꯤ ꯏꯅꯥꯛꯇ ꯂꯩꯕꯅꯦꯕ꯫ My Lord is nearby me when we are just like very far away from him. ꯑꯗꯨꯝ ꯑꯩꯈꯣꯏꯗꯤ ꯃꯉꯣꯟꯗ ꯌꯥꯝꯅ ꯂꯥꯞꯅ ꯂꯩꯕ ꯑꯗꯨꯃꯥꯏꯅ ꯑꯩꯈꯣꯏꯗ ꯂꯩ ꯍꯥꯏꯕ ꯅꯠꯇ꯭ꯔꯣ? ꯑꯗꯣ we have to feel that God is with us. ꯑꯩꯈꯣꯏꯁꯤ ꯏꯁꯣꯔꯒ ꯂꯣꯏꯅ ꯂꯩ ꯍꯥꯏꯕꯗꯣ꯫ That ꯏꯁꯔꯥꯌꯦꯜꯒꯤ ꯃꯇꯝꯗ ꯒꯣꯗꯅ ꯍꯥꯏꯈꯤꯕꯗꯣ, "I will not leave you, I am with you." ꯑꯩꯅ ꯅꯪꯕꯨ ꯊꯥꯗꯣꯛꯑꯣꯏ, ꯑꯩ ꯅꯪ ꯂꯩꯃꯤꯟꯅꯒꯅꯤ ꯍꯥꯏꯕꯗꯣ꯫ That is the God to whom we are worshipping still today. ꯑꯩꯈꯣꯏ ꯍꯧꯖꯤꯛ ꯌꯧꯕ ꯐꯥꯎꯕꯗ ꯑꯗꯨꯒꯤ ꯏꯁꯣꯔ ꯑꯗꯨ ꯑꯩꯈꯣꯏꯅ ꯍꯧꯖꯤꯛ ꯐꯥꯎꯕꯗ ꯅꯤꯡꯁꯤꯡꯗꯨꯅ, ꯍꯧꯖꯤꯛ ꯐꯥꯎꯕꯗ ꯑꯩꯈꯣꯏꯅ ꯄ꯭ꯔꯦ ꯇꯧꯗꯨꯅ ꯂꯩꯔꯤꯕꯅꯦꯕ, ꯅꯠꯇ꯭ꯔꯥ? ꯑꯗꯨ ꯑꯃꯅ ꯀꯔꯤꯅꯣ ꯍꯥꯏꯕꯁꯦ, the last point, "I will not leave you as orphan." Orphan ꯍꯥꯏꯕꯗꯤ ꯀꯩꯅꯣ? ꯃꯃꯥ ꯃꯄꯥ ꯂꯩꯇꯕꯗꯨꯕꯨꯅꯤ꯫ But in Hebrew, ꯍꯤꯕ꯭ꯔꯨꯗ ꯍꯥꯏꯕ ꯇꯥꯔꯗꯤ ꯑꯣꯔꯐꯥꯟ ꯍꯥꯏꯕꯁꯦ ꯌꯇꯣꯝ ꯍꯥꯏꯅ ꯍꯥꯏꯕꯅꯤ꯫ ꯌꯇꯣꯝ ꯍꯥꯏꯕꯗꯤ ꯐꯥꯗꯔꯂꯦꯁ, ꯃꯄꯥ ꯌꯥꯎꯗꯕ ꯀꯣ, ꯃꯄꯥ ꯌꯥꯎꯗꯕ ꯍꯥꯏꯕꯗꯨꯅꯦꯕ꯫ In Hebrew culture, mostly the head of the family is by male. That is, if the male is not there in the family, there will be big much trouble. So if fatherless house are many are there, their livelihood how will be? ꯅꯠꯇ꯭ꯔꯣ? ꯃꯥꯒꯤ ꯃꯄꯥ ꯂꯩꯇ꯭ꯔꯕ, ꯃꯄꯥꯗ ꯏꯃꯨꯡ ꯃꯅꯨꯡꯒꯤ head of the family ꯑꯣꯏꯔꯕ, ꯁꯦꯟ ꯇꯥꯟꯕꯒꯤ ꯑꯣꯏꯔꯕꯁꯨ, ꯑꯃꯒꯤ ꯑꯣꯏꯔꯕꯁꯨ, ꯑꯃꯒꯤꯁꯨ ꯃꯄꯥꯅ ꯄꯨꯝꯅꯃꯛ ꯑꯣꯏꯕ ꯇꯥꯔꯗꯤ, ꯃꯄꯥ ꯌꯥꯎꯗꯕ, ꯑꯗꯨꯒꯨꯝꯕ ꯑꯥꯔꯅꯤꯡ ꯂꯩꯇꯕ ꯃꯄꯥꯗꯨ ꯌꯥꯎꯗꯕ ꯇꯥꯔꯒꯗꯤ, ꯃꯥꯒꯤ ꯏꯃꯨꯡꯗ ꯀꯔꯝꯕ ꯐꯤꯕꯝ ꯂꯩꯒꯅꯤ? ꯅꯠꯇ꯭ꯔꯣ? ꯑꯗꯨꯅ ꯌꯇꯣꯝ ꯍꯥꯏꯕ ꯍꯦꯕ꯭ꯔꯨꯒꯤ ꯋꯥꯔꯗꯇꯒꯤ ꯐꯥꯗꯔꯂꯦꯁ ꯍꯥꯏꯔꯤꯕꯗꯣ, ꯁꯤ ꯑꯩꯈꯣꯏꯒꯤ ꯁ꯭ꯇꯣꯔꯤꯗ ꯀꯔꯤ ꯍꯥꯏꯈꯤꯕꯅꯣ ꯉꯁꯥꯏꯒꯤꯗꯣ? Wife and three children, they have been praying many long times to receive their father, the lost father. ꯃꯥꯡꯈ꯭ꯔꯕ ꯃꯥꯒꯤ ꯃꯄꯥꯗꯨꯕꯨ ꯑꯃꯨꯛ ꯍꯜꯂꯛꯅꯕꯒꯤꯗꯃꯛꯇ, they cried, four of them, they cried and they prayed, "Please, God, help me. In your word, we see that we will not live as orphan." Orphan ꯍꯥꯏꯕꯗꯤ ꯐꯥꯗꯔꯂꯦꯁ꯫ ꯐꯥꯗꯔꯂꯦꯁ ꯌꯥꯎꯗꯕ ꯏꯃꯨꯡ ꯑꯃ ꯑꯣꯏꯅ ꯅꯪꯅ ꯊꯝꯃꯝꯂꯣꯏ ꯍꯥꯏꯕꯗꯣ, still we are now fatherless. Please help us. We have fatherless now. We need our father. Lord, help me. This is the divine promise. ꯃꯁꯤ ꯅꯪꯒꯤ ꯗꯤꯚꯥꯏꯟ ꯄ꯭ꯔꯣꯃꯤꯁꯅꯤ꯫ Three of the children, they are praying for their father. ꯅꯠꯇ꯭ꯔꯣ? ꯑꯗꯨꯒꯤ ꯑꯉꯥꯡ ꯑꯍꯨꯝꯗꯨꯅ ꯃꯥꯒꯤ ꯃꯄꯥꯒꯤꯗꯃꯛꯇ ꯄ꯭ꯔꯥꯊꯅꯥ ꯇꯧꯔꯤ꯫ And his wife also, ꯃꯥꯒꯤ ꯅꯨꯄꯤꯅꯁꯨ ꯃꯥꯒꯤꯗꯃꯛꯇ ꯄ꯭ꯔꯥꯊꯅꯥ ꯇꯧꯔꯤ꯫ The lost husband, ꯃꯥꯡꯈ꯭ꯔꯕ ꯃꯥꯒꯤ ꯃꯄꯥꯗꯨꯒꯤꯗꯃꯛꯇ꯫ But the feeling that the father, how was the reaction? ꯀꯃꯥꯏꯅ ꯑꯣꯏꯈꯤ when he see the red towel there? ꯃꯥꯒꯤ ꯊꯃꯣꯏꯗꯨ already melted, just like ꯀꯩꯅꯣ, ꯑꯩꯈꯣꯏꯒꯤ ꯋꯦꯛꯁ, ꯑꯩꯈꯣꯏꯒꯤ ꯀꯩꯅꯣꯒꯤ ꯀꯦꯟꯗꯜꯒꯤ ꯃꯩꯅ ꯆꯨꯔꯕ ꯃꯇꯝꯗ ꯃꯅꯥꯛꯇ ꯂꯩꯔꯕ ꯑꯁꯥꯕꯒꯤ ꯃꯅꯤꯜꯅ ꯀꯦꯟꯗꯜꯗꯣ ꯃꯍꯤ ꯂꯥꯡꯉꯛꯄꯒꯤ ꯑꯗꯨꯃꯥꯏꯅ ꯉꯁꯥꯏꯒꯤ ꯃꯄꯥ ꯑꯣꯏꯕ ꯑꯗꯨ ꯀꯩꯗꯧꯔꯤ? Like a melted heart, and he could not block his tears. He could not fight with his tears. ꯃꯥꯒꯤ ꯃꯤꯠꯀꯤ ꯄꯤꯔꯥꯡꯗ ꯃꯥꯅ ꯐꯥꯏꯠ ꯇꯧꯕ ꯉꯝꯗ꯭ꯔꯦꯕ, falling the tears. He cannot see even who are nearby them, nearby him. ꯃꯥꯒꯤ ꯃꯅꯥꯛꯇ ꯀꯅꯥ ꯂꯩ ꯍꯥꯏꯕꯕꯨ ꯃꯥꯅ ꯎꯕ ꯐꯪꯈꯤꯗꯦꯕ꯫ ꯃꯥꯒꯤ ꯃꯃꯤꯠꯀꯤ ꯄꯤꯗꯨꯅ full of the tears, ꯃꯥꯒꯤ ꯃꯃꯤꯠꯀꯤ ꯄꯤꯅ ꯐꯨꯜ ꯑꯣꯏꯅ ꯊꯨꯝꯖꯤꯟꯈꯤꯕ ꯃꯔꯝꯅ꯫ ꯑꯗꯨꯅꯤ꯫ ꯑꯗꯨꯅ ꯀꯩꯅꯣ ꯍꯥꯏꯕꯁꯦ, ꯖꯣꯟ 14ꯒꯤ 18, "I will not leave you as an orphan, I will come to you." ꯁꯤꯁꯤ ꯗꯤꯚꯥꯏꯟ ꯄ꯭ꯔꯣꯃꯤꯁꯅꯤ, ꯏꯁꯣꯔꯒꯤ ꯋꯥꯁꯛꯅꯤ꯫ I will, ꯀꯩꯅꯣ ꯍꯥꯏꯕꯁꯦ, "I will not leave you as an orphan." ꯃꯄꯥ ꯌꯥꯎꯗꯕ ꯏꯃꯨꯡ ꯑꯃ ꯑꯣꯏꯅ ꯑꯩꯅ ꯅꯈꯣꯏꯕꯨ ꯊꯝꯃꯝꯂꯣꯏ ꯍꯥꯏꯕꯅꯦꯕ꯫ Call your father, call your mother, call your God. God is everything to you. ꯅꯪꯒꯤ ꯏꯁꯣꯔꯁꯦ ꯅꯪꯒꯤ ꯅꯄꯥꯅꯤ, ꯅꯪꯒꯤ ꯏꯁꯣꯔꯁꯦ ꯅꯪꯒꯤ ꯅꯃꯥꯅꯤ, ꯅꯪꯒꯤ ꯏꯁꯣꯔꯁꯦ ꯅꯪꯒꯤ ꯑꯦꯕ꯭ꯔꯤꯊꯤꯡꯅꯤ꯫ ꯏꯁꯣꯔꯅ ꯑꯩꯈꯣꯏꯗ ꯍꯥꯏꯕꯅꯤ, this is the divine promise that I will not leave you as orphan. That family also comes into two. ꯑꯗꯨꯒꯤ ꯐꯦꯃꯤꯂꯤꯗꯨꯁꯨ ꯀꯩꯗꯧꯔꯤ? ꯑꯆꯨꯝꯕ ꯑꯣꯏꯅ ꯑꯣꯏꯈ꯭ꯔꯕ ꯅꯠꯇ꯭ꯔꯥ? ꯃꯄꯥ ꯌꯥꯎꯔꯝꯗꯕꯗꯣ ꯍꯧꯖꯤꯛ ꯀꯩꯗꯧꯔꯤ? ꯃꯄꯥ ꯌꯥꯎꯈ꯭ꯔꯦ꯫ ꯃꯄꯥ ꯂꯩꯔꯝꯗꯕꯗꯣ ꯃꯈꯣꯏ ꯃꯄꯥ ꯂꯩꯈ꯭ꯔꯦ꯫ ꯀꯌꯥꯒꯤ ꯃꯇꯤꯛ ꯃꯈꯣꯏ ꯍꯔꯥꯎꯔꯦ꯫ They again, they welcome their lost father, And they had a dinner there all together with one heart. ꯊꯃꯣꯏ ꯑꯃꯈꯛꯅ ꯄꯨꯜꯂꯒ ꯃꯈꯣꯏ ꯏꯃꯨꯡ ꯑꯗꯨꯗ ꯍꯔꯥꯎꯅ ꯅꯨꯡꯉꯥꯏꯅ ꯆꯥꯃꯤꯟꯅꯕꯗꯨ ꯂꯩꯔꯦ꯫ That is the way how we have to praise, worship, pray constantly. ꯑꯗꯨꯃꯥꯏꯅꯅꯦ ꯑꯩꯈꯣꯏꯅ ꯏꯁꯣꯔꯕꯨ ꯊꯧꯒꯜ ꯇꯧꯒꯗꯕ, ꯑꯗꯨꯃꯥꯏꯅꯅꯦ ꯏꯁꯣꯔꯕꯨ ꯑꯩꯈꯣꯏꯅ ꯇꯣꯏꯅ ꯇꯣꯏꯅ ꯄ꯭ꯔꯥꯊꯅꯥ ꯇꯧꯒꯗꯕ꯫ ꯅꯪꯅ ꯉꯁꯤ ꯇꯧꯕ ꯄ꯭ꯔꯥꯊꯅꯥꯗꯣ ꯑꯩꯅ ꯄꯥꯎꯈꯨꯝ ꯐꯪꯗꯦꯅ, don't stop that if you pray only once or twice, you think that, "Oh, my prayer is nothing, God never answer me and I will run away from him," ꯍꯥꯏꯕꯗꯣ, never think like that. ꯑꯗꯨꯃꯥꯏꯅ ꯀꯔꯤꯒꯨꯝꯕ ꯑꯝꯇ ꯈꯟꯕꯤꯒꯅꯨ꯫ As until and unless you, ꯀꯩꯅꯣ, get the point, you have to pray. You have to pray day by day, daily. ꯅꯨꯃꯤꯠ ꯈꯨꯗꯤꯡꯒꯤ ꯇꯠꯇꯅ ꯑꯗꯨꯝ ꯅꯪꯅ ꯄ꯭ꯔꯥꯊꯅꯥ ꯇꯧꯖꯒꯗꯕꯅꯤ꯫ ꯅꯪꯅ ꯄ꯭ꯔꯥꯊꯅꯥ ꯇꯣꯏꯔꯤꯕ ꯃꯈꯩ ꯏꯁꯣꯔꯅ ꯅꯪꯒꯤ ꯅꯐꯝꯗ ꯁꯣꯏꯗꯅ ꯂꯥꯛꯀꯅꯤ꯫ Our God promise us. ꯏꯁꯣꯔꯅ ꯑꯩꯈꯣꯏꯗ ꯄ꯭ꯔꯣꯃꯤꯁ ꯄꯤꯈ꯭ꯔꯕꯅꯤ꯫ ꯏꯁꯣꯔꯅ ꯑꯩꯈꯣꯏꯗ ꯄ꯭ꯔꯣꯃꯤꯁ ꯄꯤꯈ꯭ꯔꯕꯅꯤ꯫ ꯑꯗꯨꯒꯤ ꯄ꯭ꯔꯣꯃꯤꯁ, ꯑꯗꯨꯒꯤ ꯋꯥꯁꯛ ꯑꯗꯣ ꯀꯩꯗꯧꯉꯩꯗ ꯀꯥꯏꯔꯕꯅꯤ? The divine promise will not be broken at any cost, but human or this earthly promise can be broken. ꯀꯥꯏꯕꯗꯤ ꯌꯥꯏ, ꯏꯁꯣꯔꯒꯤ ꯋꯥꯍꯩꯗꯤ ꯀꯩꯗꯧꯉꯩꯗ ꯀꯥꯏꯔꯣꯏ꯫ ꯇꯥꯏꯕꯪ ꯃꯥꯂꯦꯝ ꯃꯥꯡꯈꯤꯕ ꯌꯥꯏ, ꯑꯩꯒꯤ ꯋꯥꯍꯩꯗꯤ ꯀꯩꯗꯧꯉꯩꯗ ꯃꯥꯡꯉꯣꯏ ꯍꯥꯏꯈꯤꯕ ꯅꯠꯇ꯭ꯔꯥ? The divine promise will not be broken. ꯀꯩꯗꯧꯉꯩꯗ ꯀꯥꯏꯕ ꯌꯥꯔꯣꯏ꯫ Surely that will be occur to you, that will occur to you, each and every one, whoever present here. ꯁꯤ ꯂꯩꯕ ꯈꯨꯗꯤꯡꯃꯛꯇ ꯑꯩꯈꯣꯏ ꯐꯪꯒꯗꯕ ꯉꯥꯛꯇꯅꯤ꯫ So thank you so much for listening this very important word of God. May God bless you. And now time to our chairman. Thank you, thank you so much.